ꯑꯩ ꯏꯁꯥꯁꯨ ꯊꯥꯗꯒꯦꯅ ꯊꯣꯛꯂꯛꯄꯅꯦ, ꯑꯗꯨ ꯑꯩꯈꯣꯏꯒꯤ ꯑꯔꯥꯝꯕꯥꯏ ꯀꯥꯡꯕꯨ ꯍꯥꯏꯇꯥꯔꯦ, ꯃꯈꯣꯏꯅ ꯄꯨꯂꯞ ꯊꯥꯗꯔꯝꯃꯦ꯫ ꯏꯁꯥꯒꯤ ꯃꯤꯡ ꯍꯥꯟꯅ ꯍꯥꯏꯕꯤꯔꯣꯀꯣ, ꯑꯗꯨꯒ ꯍꯧꯖꯤꯛ ꯃꯐꯝꯁꯦ ꯍꯥꯏꯕꯤꯔꯣ, ꯑꯗꯨꯒ ꯊꯣꯛꯏꯕ ꯊꯧꯗꯣꯛꯁꯦ ꯀꯩ ꯀꯩꯅꯣ ꯑꯝꯇ ꯇꯝꯕꯤꯔꯣ꯫ ꯍꯧꯖꯤꯛ ꯊꯥꯗꯔꯤꯕ ꯕꯣꯠ ꯃꯐꯝꯁꯤ 5/31, ꯍꯥꯏꯗꯤ ꯈꯣꯡꯃꯟ ꯖꯣꯟ 4꯫ ꯑꯗ ꯑꯩ ꯏꯁꯥꯒꯤ ꯃꯤꯡꯅ ꯕꯤꯔꯦꯟ ꯁꯥꯏꯈꯣꯝ꯫ ꯑꯗꯨꯒ ꯑꯩ ꯏꯁꯥꯁꯨ ꯊꯥꯗꯒꯦꯅ ꯊꯣꯛꯂꯛꯄꯅꯦ, ꯑꯗꯨ ꯑꯩꯈꯣꯏꯒꯤ ꯑꯔꯥꯝꯕꯥꯏ ꯀꯥꯡꯕꯨ ꯍꯥꯏꯇꯥꯔꯦ, ꯃꯈꯣꯏꯅ ꯄꯨꯂꯞ ꯊꯥꯗꯔꯝꯃꯦ꯫ ꯑꯗꯨ ꯍꯧꯖꯤꯛꯀꯗꯤ ꯑꯩꯈꯣꯏꯅ ꯄꯥꯝꯃꯤꯅꯁꯤꯡꯗ ꯂꯣꯂꯦꯁ ꯑꯣꯏꯔꯦꯕ ꯍꯧꯖꯤꯛꯁꯦ꯫ ꯃꯈꯣꯏꯅ ꯄꯥꯝꯃꯒꯗꯤ ꯃꯈꯣꯏꯒꯤ ꯀꯦꯟꯗꯤꯗꯦꯠ ꯑꯃ ꯊꯥꯗꯣꯛꯑꯒ ꯃꯌꯥꯝꯁꯤ ꯊꯥꯗꯣꯛꯇꯅ ꯃꯣꯏꯗꯪ ꯀꯥꯕꯗꯤ ꯀꯩꯗꯧꯒꯦꯕ? ꯀꯔꯤ ꯃꯔꯝꯒꯤꯗꯃꯛꯇꯅꯣ ꯃꯣꯏꯅ ꯁ꯭ꯋꯥꯏꯗ ꯚꯣꯠ ꯊꯨꯒꯥꯏꯔꯤ ꯃꯔꯝ ꯀꯩꯒꯤꯅꯣ? ꯃꯁꯤ ꯌꯥꯝꯅ ꯐꯖꯗꯦ, ꯂꯩꯕꯥꯛ ꯃꯆꯥ ꯌꯥꯝ ꯇꯥꯗꯦ꯫ ꯑꯦꯇꯤ ꯍꯟꯗꯛꯀꯤ ꯃꯇꯥꯡꯁꯤꯗ ꯃꯣꯏ ꯂꯩꯕꯥꯛ ꯃꯆꯥ ꯇꯥꯕ ꯐꯩ꯫ ꯑꯣꯖꯥꯅ ꯑꯔꯥꯝꯕꯥꯏꯅꯦꯁꯦ ꯀꯃꯥꯏꯅ ꯍꯥꯏꯕꯤꯔꯤꯅꯣ? ꯃꯣꯏꯒꯤ ꯗ꯭ꯔꯦꯁ ꯁꯦꯠꯂ ꯂꯥꯛꯏ, ꯅꯣꯡꯃꯩ ꯄꯥꯏꯔ ꯂꯥꯛꯏ꯫ ꯁꯤꯚꯤꯜꯅꯕꯨ ꯅꯣꯡꯃꯩ ꯄꯥꯏꯕ ꯌꯥꯕ꯭ꯔꯣ? ꯁꯤꯚꯤꯜꯗ ꯅꯣꯡꯃꯩ ꯄꯥꯏꯕ ꯑꯣꯊꯣꯔꯥꯏꯖ ꯀꯅꯥꯝ ꯇꯧꯗꯦ꯫ ꯁꯤ ꯌꯥꯝ ꯐꯖꯗꯦ꯫ ꯃꯈꯣꯏꯅ ꯇꯁꯦꯡꯅ ꯀꯥꯍꯟꯅꯤꯡꯕ ꯇꯥꯔꯒꯗꯤ ꯃꯣꯏ ꯃꯤ ꯈꯤꯇꯪ ꯊꯥꯗꯣꯛꯀꯗꯕꯅꯦꯕ꯫ ꯁꯨꯃꯥꯏꯅ ꯑꯣꯚꯔ ꯄꯥꯋꯔ ꯇꯧꯕ ꯃꯇꯝ, ꯍꯟꯗꯛꯇꯤ ꯀꯅꯥꯝꯇ ꯂꯦꯞꯄ ꯌꯥꯔꯔꯣꯏ, ꯑꯩꯈꯣꯏꯒꯤ ꯃꯤꯁꯦ ꯊꯥꯗꯣꯛꯏꯕ ꯃꯤꯁꯤꯗꯪ ꯂꯦꯞꯍꯜꯂꯅꯤ꯫ ꯑꯗꯨ ꯍꯥꯏꯇꯥꯔꯒꯗꯤ ꯂꯦꯞꯇ꯭ꯔꯦꯗꯅ, ꯊꯣꯛꯇ꯭ꯔꯦꯗꯅ ꯊꯕꯛ꯫ ꯁꯤꯗꯤ ꯆꯤꯡꯗꯒꯤ ꯍꯦꯟꯅ ꯁꯥꯊꯤꯗ꯭ꯔꯣ ꯁꯤꯗꯤ? ꯃꯃꯥꯡꯗ ꯆꯤꯡꯗ ꯒꯟ ꯀꯜꯆꯔꯅ ꯇꯧꯈꯤꯕ ꯃꯌꯥꯝꯗꯣ ꯍꯧꯖꯤꯛ ꯁꯤꯗ ꯇꯝꯄꯥꯛꯇ ꯏꯅꯧ ꯅꯧꯅ ꯍꯟꯖꯤꯜꯂꯝꯕꯁꯤ ꯃꯁꯤ ꯌꯥꯝ ꯐꯖꯗꯦꯕ꯫ ꯌꯥꯝꯅ ꯆꯤꯡ ꯊꯥꯗꯕ ꯃꯐꯝꯁꯦ ꯍꯧꯖꯤꯛꯇꯤ ꯑꯗꯨꯝ ꯑꯥ ꯌꯧꯕ ꯑꯗꯨꯝ ꯂꯩꯍꯧꯔꯗꯣꯏꯅꯦꯕ ꯚꯣꯠ ꯊꯨꯒꯥꯏꯅ꯫ ꯄꯨꯂꯤꯁꯅ ꯀꯩꯅ ꯊꯤꯡꯕ ꯈꯣꯠꯄꯒꯤ? ꯄꯨꯂꯤꯁꯅꯁꯨ ꯃꯣꯏꯁꯨ ꯑꯗꯨꯝ ꯂꯩ ꯀꯩꯅꯣ, ꯆꯞ ꯃꯥꯟꯅꯩ꯫ ꯍꯧꯖꯤꯛ ꯊꯥꯗꯕꯗꯤ ꯀꯌꯥꯝ ꯍꯧꯔꯨꯔꯦ? ꯃꯁꯤ ꯑꯩꯈꯣꯏ 40ꯃꯨꯛꯇꯤ ꯊꯥꯗꯔꯕꯅꯦ, ꯑꯗꯩꯗꯤ ꯄꯨꯂꯞ ꯂꯥꯛꯑꯒ ꯃꯣꯏꯅ ꯑꯗꯨꯝ ꯄꯨꯂꯞ ꯑꯗꯨꯝ ꯉꯥꯡꯈ꯭ꯔꯦ ꯑꯗꯨꯝ꯫ ꯀꯩ ꯒꯥꯔꯤꯗ? ꯖꯤꯞꯁꯤꯗ ꯂꯥꯛꯏ? ꯖꯤꯞꯁꯤꯗ ꯂꯥꯛꯏꯅꯤ꯫ ꯒꯥꯔꯤ ꯀꯌꯥ ꯂꯥꯛꯏ? ꯒꯥꯔꯤ ꯑꯅꯤ ꯂꯥꯛꯏꯅꯤ꯫ ꯈꯨꯠꯂꯥꯏ ꯂꯣꯏ ꯄꯥꯏ, ꯑꯥꯔꯝ? ꯈꯨꯠꯂꯥꯏ ꯂꯣꯏ ꯄꯥꯏ꯫ ꯃꯣꯏꯅ ꯑꯩꯈꯣꯏ ꯁꯤꯅꯤ ꯀꯥꯏꯗ ꯍꯥꯏꯔꯝꯕꯗꯤ ꯂꯩꯇꯦ? ꯑꯗꯨꯗꯤ ꯍꯥꯏꯔꯝꯗꯦ꯫ ꯌꯦꯡꯕꯗ ꯆꯥꯎꯔꯥꯛꯄ? ꯑꯩꯈꯣꯏꯅ ꯑꯗꯨꯝ ꯍꯦꯛ ꯌꯦꯡꯕꯗ ꯑꯗꯨꯝ ꯑꯩꯈꯣꯏ ꯁ꯭ꯋꯥꯏꯗ ꯂꯩꯕ ꯉꯥꯛꯇꯅꯤ ꯀꯩꯅꯣ꯫ ꯌꯥꯝ ꯐꯖꯗꯦ꯫ ꯁꯤꯗꯤ ꯃꯣꯏ ꯃꯤ ꯊꯥꯗꯣꯛꯀꯗꯕꯅꯤ꯫ ꯃꯣꯏ ꯃꯤ ꯑꯗꯨꯝ ꯀꯥꯔꯦꯗꯅ꯫ ꯁꯤꯗꯤ ꯍꯧꯖꯤꯛ ꯄ꯭ꯔꯖꯥꯁꯤꯡꯒꯤ ꯀꯌꯥꯝ ꯌꯥꯝꯅ ꯐꯖꯗꯒꯦꯗꯣ ꯌꯦꯡꯉꯨ꯫ ꯃꯣꯏꯅ ꯈꯨꯠꯂꯥꯏ ꯄꯥꯏꯔ ꯆꯪꯉꯛꯄ ꯀꯥꯟꯗ ꯁꯦꯀ꯭ꯌꯨꯔꯤꯇꯤ ꯐꯣꯔꯁꯦꯁꯁꯤꯡꯁꯦ ꯀꯥꯏ ꯀꯥꯏꯗ ꯂꯩꯒꯦ? ꯑꯗꯨꯒ ꯃꯣꯏꯅ ꯑꯦꯛꯁꯟ ꯇꯧꯗꯕ꯭ꯔꯥ, ꯀꯃꯥꯏꯅ ꯇꯧꯒꯦ? ꯑꯗꯨꯗꯤ ꯇꯧꯗ꯭ꯔꯦ꯫ ꯂꯣꯏ ꯂꯩ꯫ ꯅꯥꯀꯟ ꯅꯥꯀꯟꯗ ꯂꯣꯏ ꯂꯩ꯫ ꯃꯣꯏ ꯄꯥꯏꯕ ꯆꯪꯈ꯭ꯔꯦ, ꯃꯣꯏ ꯊꯥꯗꯔꯦ, ꯊꯥꯗꯕ ꯂꯣꯏꯔꯀꯥꯟꯗ ꯑꯗꯨꯝ ꯇꯧꯔꯤꯁꯦ꯫ ꯀꯥꯏꯔ ꯈꯣꯠꯂ ꯇꯥꯔꯤꯁꯦ ꯀꯃꯥꯏ ꯀꯃꯥꯏ ꯇꯧꯕ? ꯁꯤꯅ ꯑꯃꯨꯛ ꯉꯁꯥꯏꯒꯤ ꯃꯣꯏꯅ ꯃꯌꯥꯝ ꯄꯨꯂꯞ ꯊꯥꯗꯔꯝꯃꯕꯅꯤꯅ, ꯂꯩꯍꯧꯔꯤ ꯃꯌꯥꯝꯁꯤꯅ, "ꯑꯦ, ꯁꯤꯗꯤ ꯐꯖꯗꯦꯅ" ꯑꯗꯨꯝ ꯄꯨꯊꯣꯛꯑ ꯑꯗꯨꯝ ꯊꯨꯒꯥꯏꯕ ꯍꯧꯔꯦ꯫